ꯌꯥꯏꯃꯔꯟ ꯒꯥꯔꯤꯗꯨ ꯌꯥꯡꯅ ꯄꯥꯏꯈꯤ ꯊꯧꯔꯛꯏ ꯂꯩꯁꯅꯥꯒꯤ ꯊꯣꯡꯒꯥꯜ ꯇꯝꯅ ꯒꯥꯔꯤꯗꯨ ꯄꯥꯏꯁꯤꯜꯂꯛꯏ ꯌꯥꯏꯃꯔꯟꯅ ꯂꯩꯁꯅꯥꯒꯤ ꯃꯅꯥꯛꯇ ꯆꯪꯁꯤꯜꯂꯛꯂꯒ ꯅꯪ ꯆꯞꯈꯥꯏꯔꯒ ꯍꯥꯠꯄ ꯇꯥꯕꯅꯤ ꯍꯦꯟꯖꯤꯜꯂꯛꯄꯗꯨꯗꯗꯤ ꯂꯩꯁꯅꯥꯗꯨ ꯌꯥꯏꯃꯔꯟꯕꯨ ꯏꯟꯊꯣꯛꯀꯦ ꯇꯧꯔꯛꯏ ꯑꯗꯨꯕꯨ ꯉꯝꯗ꯭ꯔꯦ ꯌꯥꯏꯃꯔꯟꯅ ꯂꯩꯁꯅꯥꯕꯨ ꯊꯥꯗꯣꯔꯛꯂꯒ ꯂꯩꯁꯅꯥꯗꯨ ꯍꯣꯠꯇꯅ ꯆꯦꯟꯈ꯭ꯔꯦ ꯌꯥꯏꯃꯔꯟ ꯃꯁꯥꯗꯨ ꯋꯥ ꯑꯃꯠꯇ ꯉꯥꯡꯅꯤꯡꯗꯦ ꯃꯥꯒꯤ ꯂꯩꯁꯅꯥꯗꯣ ꯏꯆꯝ ꯆꯝꯖꯕꯤꯗꯣ ꯃꯍꯥꯛ ꯑꯗꯨꯒꯤ ꯃꯁꯛ ꯎꯈꯤꯗꯕ ꯊꯥ ꯃꯈꯥꯏ ꯑꯃ ꯐꯥꯔꯛꯂꯦ ꯃꯥꯒꯤ ꯊꯃꯣꯏꯗ ꯈꯪꯉꯝꯗꯕ ꯃꯩꯆꯥꯛ ꯑꯃ ꯐꯥꯎꯔꯛꯂꯦ 이뱀마 ꯀꯩꯅꯣ ꯅꯪ ꯆꯠꯇꯣꯏꯗꯣ ꯂꯨꯍꯣꯡꯕꯅꯤ ꯑꯗꯨꯒ ꯈꯔ ꯀꯦꯃꯧꯗꯅ ꯗ꯭ꯔꯦꯁꯀꯗꯣ ꯂꯥꯏꯠ ꯑꯣꯏꯕ ꯁꯦꯠꯇꯅ ꯆꯠꯂꯨꯅꯦ ꯌꯥꯝ ꯆꯝꯃꯦ ꯅꯪꯒꯤꯗꯣ ꯌꯥꯝ ꯃꯝꯃꯦ ꯆꯣ खरा नान केरगा लाइट ओइर थोलो येस्कुल लापदु अहल मतमगा ओइरे थमोय कायरकले नंगना पामजै हाइरिबा नुपी मचादु इबा हाइबा इसामक चटलगे येस्कुल लापना लेसनागीदा थुंगलरबदा मनुंग हुटना उबा अहलदुना ममितना अमुक्तंग हौबदगी लोइबा फाव हाइफेट चिंगलगा युम्बालदु मा 이뱀아 아이나 하이디 야야 파제 저 खंगन हगुलु याद्रो नोइबो पुंगसे थेंगमलेने आव मा बेमा कईदौरे ngana hagul haidaine hagule kari tawgadabano इबेमा नन हगुल मतमदा अदम हगुल इमा करिसु हायरoi चोसो नन हगुल मतमदो अदम हगुल kaino adumani mi manda kaka kano ngege yam lem dum tawgono kunok to lem tidine no ni su khango mi ma ma lo kono asom betaba asom ibungogi waidi yam nungni adu ai kada changa nugi ki natragana ibungogi na kongdu ngaktang mingjin bigera minit amatang asom namta yeng biu ba yare Rosan nawana puroi badamin kau bahungade kaino ama kau la
ꯇꯥꯕ꯭ꯔꯥ ꯇꯥꯕ꯭ꯔꯥ ꯌꯥꯏ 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 ꯃꯤꯡ ꯑꯗꯨꯝ ꯀꯧ ꯌꯥꯏ ꯌꯥꯏ ꯃꯤꯡ ꯀꯧꯕ ꯀꯩꯁꯨ ꯀꯥꯏꯗꯦ ꯅꯪ ꯀꯧꯅꯤꯡꯕꯗꯣ ꯑꯗꯨꯝ ꯀꯧ ꯍꯧꯖꯤꯛꯐꯥꯎ ꯍꯜꯂꯛꯇ꯭ꯔꯤ ꯁꯤꯔꯕꯣ ꯅꯪ ꯇꯥꯗ꯭ꯔꯣ ꯑꯩꯅ ꯍꯥꯏꯁꯦ ꯀꯌꯥꯝ ꯋꯥꯠꯂꯤꯒꯦ ꯍꯜꯂꯛꯇꯧꯕ ꯀꯌꯥꯝ ꯋꯥꯠꯂꯤꯒꯦ ꯍꯜꯂꯛꯇꯧꯕ ꯏꯃꯥꯅ ꯍꯪꯉꯣꯅ ꯍꯪꯉꯛꯏꯅꯦ ꯍꯣꯏ ꯈꯤꯇꯪ ꯊꯤꯟꯕꯤꯔꯛꯑꯣ ꯂꯥꯛꯑꯅꯤ ꯑꯁꯨ ꯊꯦꯡꯉꯩꯁꯦ ꯀꯥꯏ ꯆꯠꯂꯨꯏꯅꯣ ꯅꯄꯥꯟ ꯌꯥꯡꯈꯩꯔꯛ ꯁꯨꯔꯕꯅꯤ ꯉꯁꯤꯒꯤ ꯍꯪꯉꯤꯁꯦ ꯀꯥꯏ ꯆꯠꯈ꯭ꯔꯤꯅꯣꯅ ꯅꯨꯡꯗꯥꯡ ꯈꯨꯗꯤꯡꯒꯤ ꯆꯠꯂꯤꯁꯤꯕꯨ ꯀꯔꯤ ꯑꯔꯨꯕ ꯊꯕꯛ ꯂꯩꯒꯦꯕ ꯏꯃꯥ ꯅꯣꯡ ꯐꯥꯗꯣꯛꯁꯨ ꯑꯗꯨꯝ ꯊꯦꯡ ꯇꯥꯕꯅꯤ ꯌꯥꯔꯦ ꯉꯁꯤꯗꯤ ꯊꯣꯡ ꯍꯥꯡꯕꯤꯔꯦꯗꯅ ꯃꯇꯨꯡ ꯃꯅꯥꯎ ꯊꯣꯡ ꯁꯨꯡꯍꯥꯡ ꯍꯥꯡꯉꯣꯏ ꯅꯨꯡꯗꯥꯡ ꯊꯦꯡꯅ ꯍꯜꯂꯛꯑꯗꯤ ꯑꯁꯨꯛ ꯉꯟꯅ ꯀꯥꯏ ꯆꯠꯇꯣꯏꯅꯣ ꯆꯠꯇꯣꯏ ꯅꯠꯇꯦ ꯍꯜꯂꯛꯏꯅꯦ ꯏꯃꯥꯅ ꯍꯥꯏꯗꯥꯏꯅꯦ ꯅꯨꯡꯗꯥꯡ ꯊꯦꯡꯅ ꯍꯜꯂꯛꯄ ꯌꯥꯔꯣꯏꯅ ꯑꯗꯨꯗ ꯑꯍꯤꯡ ꯂꯦꯛꯊꯣꯛꯑꯒ ꯍꯧꯖꯤꯛ ꯍꯜꯂꯛꯏꯅꯦ ꯃꯥꯁꯨ ꯆꯪꯉꯛꯑꯅꯤ ꯒꯥꯔꯤ ꯊꯝꯕ ꯆꯪꯈꯤꯕꯅꯦ ꯒꯨꯗ ꯃꯣꯔꯅꯤꯡ ꯀꯔꯤ ꯌꯦꯟꯁꯥꯡ ꯊꯣꯡꯗꯧꯔꯤꯒꯦ ꯃꯥꯅ ꯑꯂꯨ ꯉꯧꯕ ꯆꯥꯅꯤꯡꯉꯦꯅ ꯑꯂꯨ ꯏꯔꯣꯟꯒꯦ ꯇꯧꯔꯤꯌꯦ ꯑꯣ ꯃꯥꯗꯤꯅꯦ ꯃꯃꯥꯒꯤ ꯈꯨꯠꯁꯤꯅ ꯏꯔꯣꯝꯕ ꯅꯠꯇ꯭ꯔꯗꯤ ꯆꯥꯗꯕꯅꯤ ꯀꯗꯥꯏ ꯑꯩ ꯇꯧꯒꯦ ꯂꯥꯎ ꯍꯧꯖꯤꯛꯐꯥꯎ ꯆꯥꯛ ꯊꯣꯡꯗ꯭ꯔꯗꯤ ꯀꯩꯗꯧꯔꯦ ꯏꯃꯥꯅ ꯍꯥꯏꯕꯗꯨ ꯆꯨꯝꯃꯦ ꯑꯩꯅ ꯊꯣꯡꯕꯗꯣ ꯍꯥꯎꯇꯦ ꯏꯃꯥꯅ ꯊꯣꯡꯕꯗꯨꯅ ꯍꯥꯎꯋꯦ ꯍꯥꯏꯌꯦ ꯑꯗꯨꯅ ꯑꯩꯅ ꯈꯜꯂꯦ ꯏꯃꯥꯅ ꯊꯣꯡꯕꯅ ꯑꯗꯨꯝ ꯐꯔꯅꯤꯅ ꯃꯥꯅ ꯆꯥꯅꯤꯡꯕꯗꯨꯒ ꯆꯞ ꯆꯥꯅꯔꯦ ꯑꯗꯨꯅ ꯏꯃꯥ ꯑꯗꯨꯝ ꯊꯣꯡꯕꯤꯔꯣ ꯐꯤ ꯁꯨꯗꯣꯏꯔꯥ ꯈꯨꯠꯅꯁꯨ ꯈꯒ ꯁꯨꯅꯤ ꯅꯣꯏꯕꯣ ꯃꯩ 500ꯒꯤ ꯍꯥꯞꯄꯕꯨ ꯅꯨꯃꯤꯠ 5ꯅꯤ ꯐꯥꯅ ꯆꯠꯇ꯭ꯔꯦ ꯃꯩ ꯄꯩꯁꯥ ꯍꯥꯞꯅꯕ ꯍꯣꯠꯅꯕꯗ ꯅꯃꯥꯁꯦ ꯂꯨ ꯀꯣꯛꯑꯦ ꯈꯒ ꯂꯤꯛ ꯂꯤꯛ ꯁꯤꯖꯤꯟꯅꯧꯅꯦ ꯍꯣꯏ ꯏꯃꯥ ꯀꯔꯤꯅꯣ ꯇꯧꯔꯤꯁꯦ ꯃꯩꯒꯁꯦ ꯂꯣꯏ ꯊꯥꯟꯇꯣꯛꯑꯒ ꯑꯃꯨꯛꯀꯁꯨ ꯇꯤꯚꯤ ꯊꯥꯔꯤꯕ ꯏꯃꯥꯅ ꯂꯨ ꯀꯣꯛꯑꯒ ꯂꯩꯕꯗꯨꯔꯥ ꯅꯪꯅ ꯌꯦꯡꯅꯤꯡꯉꯤꯁꯦ ꯉꯥꯎꯔꯕ ꯅꯪ ꯏꯃꯥ ꯌꯦꯡꯉꯨꯅꯦ ꯇꯧꯔꯤꯁꯦ ꯏꯃꯥꯒꯤ ꯂꯨ ꯀꯣꯛꯄꯗ ꯂꯦꯟ ꯇꯥꯅꯕ ꯇꯧꯔꯦ ꯈꯔꯒ ꯂꯤꯛ ꯂꯤꯛ ꯁꯤꯖꯤꯟꯅꯧ ꯀꯔꯤꯒꯤ ꯇꯤꯚꯤꯅꯣ ꯁꯦ ꯁꯤ ꯑꯣꯏꯅ ꯄꯥꯎ ꯉꯁꯤꯗꯒꯤ ꯃꯩꯒ ꯑꯃꯠꯇ ꯊꯥꯜꯂꯣꯏ ꯀꯦꯟꯗꯜ ꯑꯣꯏꯅ ꯊꯥꯜꯂꯅꯤ 이뱀마 이마나 nga thongba chani haibdo thongiye mahau yengera 그래 그래 yen게 hautra aina fajana thongdebani ꯆꯨꯝꯃꯦ ꯅꯃꯥꯅ ꯑꯩꯉꯣꯟꯗ ꯂꯨꯍꯣꯡꯉꯝꯗꯥꯏꯗ ꯍꯥꯏꯔꯛꯄꯗꯣ ꯆꯥꯛ ꯌꯦꯟꯁꯥꯡ ꯊꯣꯡꯕ ꯑꯃꯠꯇ ꯍꯩꯇꯕꯅꯤꯅ ꯍꯥꯏꯔꯛꯄꯗꯣ ꯈꯔ ꯇꯝꯕꯤꯌꯨꯅ ꯍꯥꯏꯔꯛꯄꯅꯤ ꯉꯁꯤ ꯅꯣꯡ ꯅꯤꯅꯤꯁꯤꯗ ꯈꯔ ꯇꯝꯕꯤꯗ ꯌꯥꯗ꯭ꯔꯦ ꯂꯥꯏꯔꯤꯛ ꯄꯥ ꯀꯔꯤꯒꯤ ꯒꯦꯝꯅꯣ ꯍꯧꯖꯤꯛ ꯀꯩꯗꯧꯔꯦ ꯉꯥꯏꯍꯥꯛꯇꯪ ꯁꯥꯟꯅꯕꯕꯨ ꯀꯩꯗꯧꯔꯒꯦ ꯁꯥꯟꯅꯧ ꯉꯥꯏꯍꯥꯛ ꯁꯥꯟꯅꯧ 이마 angasi larik supa paw yadre game adum sana leire ꯂꯥꯏꯔꯤꯛꯀꯤꯗꯃꯛ ꯅꯪ ꯋꯥꯕꯤꯔꯨꯅꯨ ꯅꯪꯁꯨ ꯂꯥꯏꯔꯤꯛ ꯇꯝꯂꯕꯗꯤ ꯊꯕꯛ ꯑꯃꯗꯤ ꯇꯧꯔꯝꯒꯗꯕꯅꯦ 이뱀아 시다
ꯍꯦ ꯁꯤ ꯅꯣꯏ ꯅꯄꯥꯝꯁꯨ ꯅꯠꯇꯦ ꯊꯕꯛꯇꯣ ꯂꯨꯟꯅ ꯇꯧ ꯍꯥꯏꯕꯗꯤ 이마수네 시 너희 나 파함도 미에 또 미야 맹제비라카노 ꯀꯩꯗꯧꯔꯦ ꯏꯃꯥ ꯈꯪꯖꯗꯦ ꯑꯩꯈꯣꯏ ꯅꯇꯨꯅꯦꯅ ꯊꯕꯛ ꯑꯃꯠꯇ ꯁꯨꯅꯤꯡꯗꯦ ꯊꯕꯛ ꯄꯨꯝꯅꯃꯛ ꯑꯩꯅ ꯂꯣꯏ ꯇꯧꯋꯦ ꯎꯀꯥꯏ ꯇꯛꯑꯦ ꯍꯅꯨꯊꯪꯁꯤꯗ ꯑꯁꯦꯡꯕ ꯍꯩ ꯑꯩ ꯋꯥ ꯍꯥꯏꯒꯦ ꯇꯥꯎ ꯍꯌꯦꯡꯁꯤ ꯑꯩ ꯋꯥꯏ ꯁꯤꯠꯀꯦ ꯑꯗꯨꯗ ꯅꯪꯅ ꯑꯩꯒꯤ ꯈꯨꯠꯁꯦ ꯐꯥꯔꯒ ꯏꯃꯥ ꯑꯩ ꯇꯧꯒꯦ ꯁꯤ ꯏꯃꯥꯒꯤ ꯊꯕꯛ ꯅꯠꯇꯦ ꯑꯩ ꯇꯧꯒꯦ ꯍꯥꯏꯔꯛꯎ ꯑꯗꯨꯗ ꯅꯪꯒꯤ ꯅꯨꯄꯤꯁꯦ ꯃꯥꯏ ꯏꯀꯥꯏꯖꯔꯅꯤ ꯍꯣꯏ ꯏꯃꯥ ꯍꯌꯦꯡ ꯍꯦꯛꯇ ꯇꯧꯁꯤ ꯀꯩꯅꯣ ꯃꯥ ꯇꯧꯏꯁꯤꯕꯣ ꯑꯩ ꯇꯧꯒꯦꯁꯦ ꯌꯥꯏ ꯌꯥꯏ ꯑꯩ ꯑꯗꯨꯝ ꯇꯧꯒꯦ ꯁꯤ ꯏꯃꯥꯒꯤ ꯊꯕꯛ ꯅꯠꯇꯦꯕ ꯑꯩ ꯇꯧꯒꯦꯕ ꯌꯥꯅꯤ ꯌꯥꯅꯤ ꯑꯩ ꯑꯗꯨꯝ ꯇꯧꯒꯦꯕ ꯑꯩ ꯇꯧꯒꯦꯁꯦ ꯑꯁ ꯌꯥꯅꯤ ꯃꯩ ꯑꯗꯨꯝ ꯇꯧꯒꯦ ꯉꯥꯏꯈꯣ ꯅꯣꯏ ꯑꯅꯤꯒꯤꯗꯣ ꯑꯩ ꯌꯦꯡ ꯉꯝꯗ꯭ꯔꯦ ꯗꯝꯁꯥ ꯍꯣꯏꯒꯤꯗꯣ ꯁꯨꯃꯥꯏꯅ ꯇꯧꯕꯤꯔꯣ ꯗꯝꯁꯥꯅ ꯌꯨꯝꯅꯥꯏꯁꯦ ꯁꯤꯠꯄꯤꯔꯣ ꯑꯗꯨꯒ ꯏꯃꯥꯅ ꯁꯨꯃꯥꯡ ꯁꯨꯃꯥꯏ ꯁꯤꯠꯆꯔꯁꯅꯤ ꯅꯣꯏꯕꯨ ꯄꯥꯁꯄꯣꯔꯠ ꯇꯤꯀꯦꯠ ꯂꯣꯏ ꯁꯨꯅꯕ ꯌꯥꯎꯔꯕ꯭ꯔꯣ ꯌꯥꯎꯔꯦ ꯀꯩꯅꯣ ꯇꯧꯔꯛꯏꯗꯨꯗꯤ ꯀꯩꯗꯧꯔꯒꯦ ꯈꯣꯡꯒꯥꯎꯒ ꯁꯦꯠꯀꯠꯇꯅ ꯅꯪꯁꯦ ꯃꯧꯅꯤꯅꯦꯍꯦ ꯑꯗꯨꯒꯤꯁꯨ ꯃꯊꯛꯇ ꯂꯨꯍꯣꯡꯉꯛꯄ ꯀꯨꯏꯗ꯭ꯔꯤꯕ ꯈꯣꯡꯒꯥꯎꯗ ꯁꯦꯠꯂꯒ ꯆꯠꯂꯗꯤ ꯃꯤꯅ ꯀꯔꯤ ꯍꯥꯏꯗꯣꯔꯤꯒꯦ ꯆꯠꯂꯣ ꯐꯅꯦꯛ ꯍꯣꯡꯗꯣꯛꯑ ꯆꯠꯂꯣ ꯆꯠꯂꯣ ꯐꯅꯦꯛ ꯍꯣꯡꯗꯣꯛꯑ ꯆꯠꯂꯣ ꯀꯩꯅꯣ ꯇꯧꯔꯤꯁꯤꯅ ꯍꯥ ꯈꯣꯡꯒ꯭ꯔꯥꯎꯒ ꯁꯦꯠꯂꯗꯅ ꯃꯤꯅ ꯎꯔ ꯀꯩ ꯍꯥꯏꯅꯗꯣꯔꯤꯒꯦ ꯐꯩꯖꯣꯝ ꯁꯦꯠꯂꯁꯨ ꯆꯪꯉꯣ ꯍꯣꯔꯦꯟ ꯅꯨꯡꯗꯥꯡꯗꯤꯅꯦ ꯉꯥꯗꯣ ꯐꯖꯅ ꯍꯥꯎꯅ ꯊꯣꯡꯉꯨ ꯏꯃꯥ ꯑꯩ ꯊꯣꯡꯕ ꯍꯩꯇꯤꯌꯦ ꯀꯔꯤ ꯅꯄꯥꯝꯗꯒꯤ ꯊꯣꯡꯕ ꯊꯥꯛꯄ ꯑꯃꯠꯇ ꯇꯝꯃꯛꯇ꯭ꯔꯣ ꯏꯃꯥ ꯏꯄꯥꯝꯗꯣ ꯊꯣꯡꯕ ꯊꯥꯛꯄ ꯇꯝꯐꯝ ꯁ꯭ꯀꯨꯜ ꯅꯠꯇꯤꯌꯦ ꯀꯗꯥꯏ ꯁꯤꯔꯨꯔꯒꯦ ꯍꯧꯖꯤꯛꯇ ꯍꯜꯂꯛꯏꯁꯤꯕꯣ ꯀꯗꯧ ꯍꯜꯂꯛꯏꯅꯣ ꯑꯥꯗ ꯑꯗꯨꯝ ꯂꯩꯒꯣ ꯌꯥꯗ꯭ꯔꯣ ꯆꯥꯛ ꯑꯝꯇ ꯍꯥꯞꯇꯦ ꯂꯥꯛꯀꯅꯤ ꯍꯥꯟꯅ ꯍꯥꯏꯕꯤꯔꯛꯎ ꯌꯥꯗ꯭ꯔꯣ ꯂꯥꯛꯎ ꯆꯥꯛ ꯊꯥꯡꯗꯣꯔꯛꯑꯒꯦ ꯊꯣꯏꯕ ꯃꯃꯥꯗ ꯕꯣꯕꯣ ꯏꯔꯨꯖꯅꯕ ꯏꯁꯤꯡ ꯁꯥꯍꯜꯂꯣ ꯍꯥꯏꯔꯖꯨ ꯍꯣꯏ ꯕꯣꯕꯣ ꯏꯃꯥ ꯀꯩꯅꯣ ꯕꯣꯕꯣꯛꯅ ꯏꯔꯨꯖꯅꯕ ꯏꯁꯤꯡ ꯁꯥꯍꯜꯂꯣꯌꯦ ꯑꯩꯅꯕꯨ ꯍꯥꯏꯔꯦꯅ ꯍꯥꯏꯆꯠꯆꯣ ꯃꯁꯥ ꯑꯣꯏꯅ ꯁꯥꯍꯜꯂꯣ ꯂꯥꯛꯑꯣ ꯍꯥꯏꯌꯨ ꯑꯩ ꯉꯝꯃꯣꯏ ꯃꯥꯗꯤ ꯊꯕꯛ ꯑꯃꯠꯇ ꯂꯩꯇ꯭ꯔꯕꯅꯤꯅ 24 ꯑꯋꯥꯔ ꯐꯣꯟ ꯃꯦꯠꯇꯅ ꯂꯩꯔꯦ ꯑꯗꯨꯒ ꯃꯤꯅ ꯇꯧꯕ ꯊꯕꯛꯇꯁꯨ ꯁꯤꯡꯊꯥꯅꯗꯦ ꯉꯝꯃꯣꯏ ꯑꯩ ꯊꯕꯛ ꯃꯌꯥꯝ ꯂꯩꯔꯤ ꯇꯤꯜꯍꯧ ꯁꯣꯏꯒꯗꯕ ꯑꯂꯨ ꯈꯦꯠꯀꯗꯕ ꯌꯣꯡꯆꯥꯛ ꯈꯦꯠꯀꯗꯕ ꯌꯥꯝ ꯋꯥꯠꯂꯤ ꯃꯥꯗꯤ ꯀꯗꯥꯏ ꯐꯝꯃꯒ ꯊꯧꯗꯥꯗꯅ ꯂꯩꯔꯦ ꯉꯝꯃꯣꯏ ꯃꯥꯅ ꯊꯕꯛ ꯃꯌꯥꯝꯁꯦ ꯃꯇꯦꯡ ꯑꯝꯇ ꯄꯥꯡꯕꯤꯕ ꯅꯠꯇꯦ ꯑꯗꯨꯒ ꯑꯗꯨ ꯇꯧꯔꯛꯎ ꯑꯗꯥ ꯇꯧꯔꯛꯎ ꯁꯤ ꯋꯥꯏ ꯆꯥꯏꯔꯦ ꯁꯤ ꯇꯧ ꯍꯅꯨꯔꯕ ꯃꯥꯅ ꯐꯣꯟ ꯃꯦꯠꯇꯅ ꯁꯨꯝ ꯂꯩ ꯑꯉꯥꯡ ꯁꯥꯗꯅ ꯑꯂꯨꯁꯤꯗ ꯈꯦꯠꯂꯁꯨ ꯃꯍꯩ ꯑꯣꯏꯅꯤ ꯃꯥ ꯑꯗꯨꯒ ꯑꯩꯅ ꯌꯨꯝꯁꯤꯒꯤ ꯃꯤꯅꯥꯏ ꯏꯃꯥ ꯁꯣꯔꯤ ꯏꯃꯥ ꯁꯣꯔꯤ ꯀꯔꯤꯒꯤ ꯁꯣꯔꯤ ꯅꯍꯥ ꯑꯩꯁꯦ ꯐꯤꯂꯝꯒꯤ ꯐꯠꯇꯕꯤ ꯃꯅꯦꯝ ꯑꯣꯏꯅ ꯎꯔꯕ꯭ꯔꯣ ꯅꯪ ꯅꯍꯥ ꯅꯠꯇꯦ ꯏꯃꯥ ꯑꯩꯅ ꯍꯥꯏꯕꯗꯤ ꯇꯨꯃꯤꯟ ꯂꯩꯌꯨ ꯉꯁꯥꯏꯗꯒꯤ ꯅꯪꯅ ꯉꯥꯡꯉꯤꯕ ꯃꯌꯥꯝꯗꯨ ꯑꯩ ꯇꯥꯔꯝꯃꯣꯏꯅꯤꯡꯕ꯭ꯔꯣ ꯅꯠꯇꯦ ꯏꯃꯥ ꯇꯥꯅꯤꯡꯗꯦ ꯑꯩꯅ ꯍꯥꯏꯕꯗꯤ ꯑꯩꯅ ꯅꯪꯁꯤ ꯃꯤꯅꯥꯏ ꯑꯣꯏꯅ ꯊꯝꯈꯤꯕ꯭ꯔꯣ ꯋꯥ ꯑꯃꯇꯪ ꯍꯥꯏꯕꯗ ꯑꯗꯨꯃꯥꯏꯅ ꯍꯥꯏꯒꯗꯕ ꯑꯣꯏꯔꯗꯤ ꯇꯧꯕꯤꯔꯅꯨ ꯑꯩꯒꯤ ꯂꯥꯏꯕꯛꯁꯦ ꯀꯔꯤꯅꯣ ꯀꯔꯝꯕ ꯏꯃꯧꯅꯣ ꯍꯥꯏꯕꯤꯔꯤꯁꯤꯕꯣ ꯏꯃꯥ ꯕꯣꯕꯣꯛꯇ ꯍꯥꯏꯗ꯭ꯔꯁꯨ ꯌꯥꯔꯦꯀꯣ
Kaya yung si Swayda? Kaya Bino, nang na yun na tabak kamta litra bro. Hek lapaga, hu he he ke ke. Hek da ba? Kaya nyo Bima, nang gitabag sa sira. Miriam karaga bulaga nong hek an baga, hu he he. Salo, na yung salo so, tabak ka daw so. 이리마, 오늘 라게, 오늘 와이 산시고, 에슬라게. Bye! Tabag ti suningay letra ba nina, nong hengan baga laani, aduga hu he he. Kay no Bima, nang ay nahabuwa suda tadi sa karigino. Asinguma misiga pun ganu na hay se kaya sure. Masiday sa nong hengan baga hu he he. Yining dapat na! Sige sanas na kam ka ba? Sidi nga hanway gini. Hausgan po ba kasi, ay ko'y daga matahay ng bazan natin. Si pen sidi karam kanda lariba nangdi. Ay, ngawrabo. Aingondasу hayramde. Ima, new pen. Yumsida pot ama layba matamda. Aingonda natraga imada khangangadaba. Ima, yumsida pot anawba ma pusilakpa matamda. Tilaw nga khongnabado amta laysi. Matung manaw dine, pot layba matamda ne. Ima aikoynida hayramgadaba. Khangedana, gada. Irombagi yung sakto, ima kilagi kada. Se, sinang sojilaw. Si yung saksi nangalay iro. Hoy ima, Oo, kaydawrage ima. kaysa daw dida. Masakse sunggang nagang naradana. Masakse ang toka tigre wani. Marusu itong din eh. Sabada, haudoman gidre. Masak tizarasu hawbuni. Ima na ngarang hawi haydudi. Ay nalarik pa din eh. Masakse, padja ba kalaga larik pa. Maru kasi atong ba. Sidi... Yung sangay dubu kay tamgrazano. Singju suge daw ba nimi? Ibe ma, yung sangay dubu loigra bro. Loidriye ima. Palarda thakibani. Jenny Kuragi manakta. Horen bala sa mama alaga halada ba? Aduga ne Rabana orangi manakta su dress tubagi haigrabani. 2022 gi new dress ta. Yung sangay do, mama ujarage, maya ujarage, mayam lada ba de? Asida kon marumda laybani. Machinse kaya kaliban no pinoyengo ba? Mawa si Sauri ka nga di tumilayte. Pusano, kamoy, machinse kan malakmali. Ima! Ima, I'm tagamyo. Is! I'm tagamyo. Kanido he! He! Nawa na pura wida kuta pati sinang kang dabra ha! Ho, ay sukangge, kuna na te ko fa na kau.